ꯂꯤꯟꯊꯣꯏ ꯑꯃꯗꯤ ꯄꯥꯔꯤ ꯑꯍꯜ ꯂꯃꯟꯁꯤꯡꯒ ꯌꯥꯅꯕꯒꯤ ꯃꯈꯥ ꯄꯣꯟꯅ ꯂꯨꯍꯣꯡꯉꯕ ꯇꯨꯡꯗ ꯃꯈꯣꯏ ꯑꯅꯤ ꯂꯩꯃꯤꯟꯅꯕ ꯃꯇꯝꯗ ꯄꯥꯔꯤꯅ ꯂꯤꯟꯊꯣꯏꯒꯤꯗꯃꯛꯇ ꯃꯅꯤꯡ ꯊꯨꯡꯍꯟꯗꯕ ꯂꯩꯇꯦ. ꯆꯥꯅꯤꯡꯕꯇ ꯆꯥ, ꯁꯦꯠꯅꯤꯡꯕꯇ ꯁꯦꯠ, ꯂꯤꯟꯊꯣꯏꯅ ꯍꯥꯏꯔꯤꯃꯈꯩ ꯄꯤꯔꯝꯃꯤ. ꯑꯗꯨꯕꯨ ꯄꯥꯔꯤꯅ ꯂꯤꯟꯊꯣꯏꯕꯨ ꯅꯨꯡꯁꯤꯖꯕ, ꯃꯥꯒꯤꯗꯃꯛꯇ ꯈꯟꯕꯤꯕ, ꯃꯥꯕꯨ ꯁꯦꯟꯅꯖꯕ, ꯊꯃꯣꯏ ꯃꯁꯛ ꯈꯪꯕꯤꯕꯗꯤ ꯑꯦꯟꯗꯤꯅ ꯌꯥꯝꯅ ꯍꯦꯜꯂꯤ. ꯃꯁꯤꯈꯛꯅꯤ ꯂꯤꯟꯊꯣꯏꯅ ꯅꯤꯡꯕ ꯊꯨꯡꯗꯅ ꯂꯩꯔꯤꯕ. ꯊꯥ ꯈꯔꯒꯤ ꯃꯇꯨꯡ ꯂꯤꯟꯊꯣꯏꯗꯨ ꯑꯅꯥꯕ ꯑꯃ ꯂꯩꯕꯒꯤ ꯗꯣꯛꯇꯔꯗ ꯌꯦꯡꯕꯗ ꯃꯥꯒꯤ ꯑꯉꯥꯡꯈꯥꯎꯗꯨꯗ ꯆꯥꯎꯅ ꯄꯣꯡꯈꯠꯂꯛꯄꯅ ꯃꯔꯝ ꯑꯣꯏꯗꯨꯅ ꯃꯥꯒꯤ ꯑꯉꯥꯡꯈꯥꯎꯗꯨ ꯑꯣꯄꯔꯦꯁꯟ ꯇꯧꯗꯨꯅ ꯂꯧꯊꯣꯛꯇ꯭ꯔꯗꯤ ꯂꯤꯟꯊꯣꯏꯒꯤ ꯇꯨꯡꯒꯤ ꯄꯨꯟꯁꯤꯗ ꯈꯨꯗꯣꯡꯊꯤꯕ ꯅꯪꯒꯅꯤ ꯍꯥꯏꯗꯨꯅ ꯑꯣꯄꯔꯦꯁꯟ ꯇꯧꯔꯝꯈꯤ. ꯄꯥꯔꯤꯈꯣꯏꯒꯤ ꯏꯃꯨꯡ ꯃꯅꯨꯡ, ꯂꯤꯟꯊꯣꯏꯈꯣꯏꯒꯤ ꯏꯃꯨꯡ ꯃꯅꯨꯡ ꯑꯃꯗꯤ ꯂꯤꯟꯊꯣꯏ ꯃꯁꯥꯃꯛ ꯑꯁꯨꯛꯀꯤ ꯃꯇꯤꯛ ꯅꯨꯡꯉꯥꯏꯔꯝꯗꯦ. ꯍꯦꯟꯅ ꯊꯃꯣꯏ ꯁꯣꯛꯂꯤꯕꯗꯤ ꯂꯤꯟꯊꯣꯏꯒꯤ ꯃꯆꯥ ꯑꯃꯠꯇ ꯐꯥꯎꯕ ꯌꯥꯍꯧꯗꯕꯁꯤꯅꯤ. ꯑꯣꯄꯔꯦꯁꯟ ꯂꯣꯏꯕꯒ ꯂꯤꯟꯊꯣꯏꯒꯤ ꯃꯅꯥꯛꯇ ꯃꯥꯒꯤ ꯃꯃꯥ ꯃꯆꯦ ꯑꯃꯗꯤ ꯄꯥꯔꯤꯒꯤ ꯃꯃꯥ ꯕꯕꯤꯇꯥ, ꯂꯤꯟꯊꯣꯏꯒꯤ ꯃꯅꯦꯝꯄꯣꯛ ꯃꯈꯣꯏ ꯐꯝꯗꯨꯅ ꯂꯩꯔꯝꯃꯤ. ꯂꯤꯟꯊꯣꯏꯗꯨ ꯃꯤꯀꯞ ꯊꯣꯛꯂꯛꯄꯗ ꯃꯦꯝꯆꯥꯅ "ꯕꯦꯝꯃ, ꯏꯃꯥꯒꯤ ꯕꯦꯝꯃ, ꯏꯃꯥꯅ ꯀꯧꯔꯤꯁꯦ ꯇꯥꯔꯕ꯭ꯔꯣ?" ꯇꯥꯏꯌꯦ ꯏꯃꯥ. "ꯅꯪꯕꯨ ꯅꯁꯥ ꯀꯩꯁꯨ ꯇꯧꯗ꯭ꯔꯕꯣ?" "ꯏꯃꯥ, ꯏꯁꯥꯁꯦ ꯁꯥꯗꯣꯛ ꯊꯧꯕꯗꯧꯅ ꯇꯧꯋꯦ. ꯂꯦꯡꯕ ꯈꯣꯠꯄꯁꯨ ꯌꯥꯝꯅ ꯅꯥꯏꯌꯦ." ꯕꯕꯤꯇꯥꯅ "ꯐꯔꯅꯤ ꯐꯔꯅꯤ, ꯏꯃꯧꯒꯤ ꯍꯤꯗꯥꯛ ꯂꯩꯕ ꯆꯠꯈ꯭ꯔꯕꯅꯦ, ꯉꯥꯏꯍꯥꯛ ꯂꯩꯕꯒ ꯂꯥꯛꯑꯅꯤ." "ꯏꯃꯥ, ꯄꯥꯕꯨꯡ ꯈꯣꯏꯗꯤ?" ꯃꯦꯝꯆꯥꯅ "ꯃꯄꯥꯟꯗ ꯂꯩꯍꯧꯔꯤꯌꯦ." "ꯏꯃꯥ, ꯗꯣꯛꯇꯔꯅꯗꯤ ꯀꯩꯁꯨ ꯇꯧꯔꯔꯣꯏꯅ ꯍꯥꯏꯕ꯭ꯔꯣ?" "ꯀꯩꯁꯨ ꯇꯧꯔꯔꯣꯏꯌꯦ, ꯍꯧꯖꯤꯛꯇꯤ ꯅꯥꯕ ꯐꯔꯕꯅꯦ." ꯇꯟꯖꯥꯗꯨꯗ ꯄꯥꯔꯤꯗꯨ ꯃꯈꯨꯠꯇ ꯍꯤꯗꯥꯛ ꯈꯔ ꯄꯥꯏꯗꯨꯅ ꯆꯪꯉꯛꯏ. ꯍꯤꯗꯥꯛꯇꯨ ꯇꯦꯕꯜꯗ ꯊꯝꯃꯒ ꯄꯥꯔꯤꯅ "ꯏꯃꯥ, ꯁꯤ ꯒꯨꯂꯤ ꯑꯅꯤꯁꯤꯅ ꯆꯥꯛ ꯇꯣꯛꯑꯒ ꯆꯥꯒꯗꯕꯅꯦ. ꯑꯌꯨꯛ ꯅꯨꯃꯤꯗꯥꯡ, ꯑꯗꯨꯒ ꯁꯤꯒꯤ ꯒꯨꯂꯤꯁꯤꯅ ꯅꯣꯡꯃꯗ ꯑꯃꯨꯛꯈꯛ ꯆꯥꯒꯗꯕ, ꯑꯌꯨꯛ ꯀꯩꯝ ꯆꯥꯗ꯭ꯔꯤꯉꯩꯗ. ꯑꯗꯨꯒ ꯁꯤꯒꯤ ꯚꯤꯇꯥꯃꯤꯟꯁꯤꯅ ꯏꯃꯥ, ꯆꯥꯛ ꯆꯥꯔꯝꯗꯥꯏ ꯄꯨꯡꯈꯥꯏ ꯑꯃ ꯋꯥꯠꯂꯤꯉꯩꯗ ꯆꯥꯃꯁ ꯑꯅꯤ ꯄꯤꯊꯛꯀꯗꯕꯅꯦ." ꯕꯕꯤꯇꯥꯅ "ꯂꯣꯏꯔꯕ꯭ꯔꯣ ꯁꯤꯅ?" "ꯂꯣꯏꯔꯦ ꯏꯃꯥ. ꯑꯗꯨꯗꯤ ꯑꯩ ꯑꯃꯨꯛ ꯑꯁꯣꯝꯗ ꯆꯠꯂꯨꯈꯤꯒꯦ. ꯑꯁꯣꯝꯗ ꯊꯕꯛ ꯈꯔ ꯂꯩꯍꯧꯋꯦ." "ꯍꯣꯏ ꯍꯣꯏ, ꯆꯠꯊꯣꯛꯎꯔꯣ ꯆꯠꯊꯣꯛꯎꯔꯣ." "ꯏꯃꯥꯈꯣꯏꯒꯤ ꯑꯋꯥꯠ ꯑꯄꯥ ꯂꯩꯔꯁꯨ ꯑꯩꯉꯣꯟꯗ ꯑꯗꯨꯝ ꯍꯥꯏꯔꯛꯑꯣ." ꯃꯁꯤ ꯍꯥꯏꯔꯝꯂꯒ ꯄꯥꯔꯤꯗꯨ ꯂꯤꯟꯊꯣꯏꯗ ꯋꯥ ꯑꯃꯠꯇ ꯍꯥꯏꯔꯝꯗꯅ ꯆꯠꯈ꯭ꯔꯦ. ꯂꯤꯟꯊꯣꯏꯁꯨ ꯄꯥꯔꯤꯅ ꯃꯉꯣꯟꯗ ꯀꯔꯤꯒꯨꯝꯕ ꯋꯥꯍꯩ ꯑꯃꯠꯇ ꯍꯥꯏꯔꯝꯗꯕꯗꯨꯗ ꯋꯥꯔꯧꯏ. ꯑꯃꯨꯛꯁꯨ ꯈꯟꯗꯣꯛꯏ, ꯃꯃꯥꯈꯣꯏ ꯂꯩꯕꯁꯤꯗ ꯐꯖꯗꯦ ꯍꯥꯏꯗꯨꯅ ꯍꯥꯏꯔꯝꯗꯕꯁꯨ ꯌꯥꯏ ꯍꯥꯏꯗꯨꯅ. ꯂꯤꯟꯊꯣꯏꯗꯨ ꯃꯥꯒꯤ ꯃꯃꯥꯗ ꯑꯣꯟꯁꯤꯟꯗꯨꯅ "ꯏꯃꯥ, ꯗꯣꯛꯇꯔꯅ ꯀꯔꯝ ꯀꯥꯟꯗ ꯌꯨꯝꯗ ꯍꯟꯕ ꯌꯥꯅꯤ ꯍꯥꯏꯒꯦ?" "ꯆꯠꯂꯅꯤ ꯆꯠꯂꯅꯤ. ꯁꯤꯗ ꯂꯩꯕꯁꯦ ꯋꯥꯔꯕ꯭ꯔꯣ?" "ꯐꯃꯨꯡꯗꯩ ꯍꯦꯟꯗꯣꯛꯇꯅ ꯂꯩꯕꯁꯦ ꯌꯥꯝ ꯋꯥꯏꯌꯦ." "ꯍꯜꯂꯗꯕꯅꯦ, ꯀꯨꯏꯔꯔꯣꯏ. ꯅꯪꯒꯤ ꯌꯨꯝꯗ ꯄꯣꯊꯥꯅꯕꯅꯦ ꯗꯣꯛꯇꯔꯗ ꯅꯣꯏ ꯄꯥꯕꯨꯡꯈꯣꯏꯒ ꯋꯥꯔꯤ ꯁꯥꯟꯅꯈ꯭ꯔꯕꯅꯦ." ꯅꯨꯃꯤꯠ ꯈꯔꯅꯤꯒꯤ ꯃꯇꯨꯡ ꯂꯤꯟꯊꯣꯏꯗꯨ ꯍꯣꯁꯄꯤꯇꯥꯜꯗꯒꯤ ꯌꯨꯝꯗ ꯄꯨꯊꯗꯨꯅ ꯄꯣꯊꯥꯔꯒ ꯂꯩꯔꯦ. ꯂꯤꯟꯊꯣꯏꯒꯤ ꯃꯃꯥ ꯃꯄꯥ ꯑꯃꯗꯤ ꯄꯥꯔꯤꯈꯣꯏꯒꯤ ꯑꯍꯜ ꯂꯃꯟꯁꯤꯡꯗꯨ ꯃꯆꯥꯗ ꯊꯣꯛꯏꯕ ꯊꯧꯗꯣꯛꯁꯤꯅ ꯃꯔꯝ ꯑꯣꯏꯔꯒ ꯅꯨꯡꯉꯥꯏꯐꯝ ꯈꯪꯗꯅ ꯂꯩꯔꯝꯃꯤ. ꯂꯤꯟꯊꯣꯏꯗꯤ ꯂꯥꯏꯕꯛꯇ ꯇꯝꯂꯝꯗ꯭ꯔꯕꯅꯤ ꯍꯥꯏꯗꯨꯅ ꯈꯟꯗꯣꯛꯑꯒ ꯂꯩ. ꯑꯗꯨꯕꯨ ꯄꯥꯔꯤꯗꯤ ꯄꯦꯟꯊꯣꯛꯄ ꯉꯝꯂꯝꯗꯦ. ꯃꯍꯥꯛꯀꯤꯅꯦ ꯍꯥꯏꯅ ꯃꯆꯥ ꯑꯃ ꯐꯥꯎꯕ ꯂꯩꯍꯧꯗꯕꯅ ꯃꯔꯝ ꯑꯣꯏꯔꯒ ꯃꯥ ꯂꯤꯟꯊꯣꯏꯕꯨ ꯅꯣꯡꯃ ꯅꯣꯡꯃꯒꯤ ꯅꯨꯡꯁꯤꯕ ꯍꯜꯂꯝꯈꯤ. ꯂꯤꯟꯊꯣꯏꯗꯨ ꯍꯤꯞꯇꯨꯅ ꯊꯋꯥꯏ ꯅꯨꯡꯉꯥꯏꯇꯅ ꯂꯩꯔꯤꯉꯩꯗ ꯄꯥꯔꯤꯗꯨ ꯃꯥꯒꯤ ꯃꯅꯥꯛꯇ ꯆꯪꯉꯛꯇꯨꯅ "ꯁꯦ, ꯅꯪ ꯒꯨꯂꯤ ꯂꯣꯏꯁꯤꯜꯂꯛꯑꯦꯗꯣ, ꯂꯩꯔꯛꯑꯕꯅꯦ. ꯅꯪꯅ ꯆꯥꯅꯤꯡꯉꯦ ꯍꯥꯏꯕ ꯑꯆꯥꯄꯣꯠꯁꯤꯡꯁꯨ ꯌꯧꯔꯛꯑꯕꯅꯦ. ꯑꯇꯣꯞꯄ ꯂꯩꯔꯁꯨ ꯑꯗꯨꯝ ꯍꯥꯏꯔꯛꯑꯣ." "ꯌꯥꯔꯅꯤꯗ ꯁꯤꯅ." "ꯒꯨꯂꯤꯗꯤ ꯆꯥꯔꯕ?" "ꯆꯥꯔꯦ." "ꯑꯣ, ꯉꯁꯤꯗꯤ ꯄꯥꯕꯨꯡꯈꯣꯏ ꯂꯥꯛꯑꯣꯏꯗ꯭ꯔꯣ?" "ꯂꯥꯛꯑꯔꯣꯏ. ꯑꯩꯁꯨ ꯍꯧꯖꯤꯛꯇꯤ ꯏꯁꯥ ꯈꯔ ꯀꯟꯈꯠꯂꯕꯅꯤꯅ ꯂꯥꯛꯑꯅꯨꯅ ꯍꯥꯏꯈ꯭ꯔꯦ." "ꯑꯣ, ꯐꯔꯦ ꯑꯗꯨꯗꯤ ꯑꯩ ꯊꯕꯛ ꯑꯝꯇ ꯆꯠꯂꯨꯈꯤ." ꯑꯝꯇ." "ꯀꯩꯗꯧꯔꯒꯦ ꯍꯥꯏꯔꯣ?" "ꯊꯕꯛꯇꯣ ꯌꯥꯔꯗꯤ ꯃꯇꯝ ꯈꯔ ꯂꯦꯞꯄꯤꯌꯨ, ꯌꯥꯒꯗ꯭ꯔꯥ?" "ꯀꯩꯒꯤꯅꯣ ꯍꯥꯏꯁꯦ?" "ꯁꯨꯝ ꯏꯊꯟꯗ ꯂꯩꯍꯧꯕꯁꯦ ꯋꯥꯈꯜ ꯖꯥꯠ ꯖꯥꯠ ꯌꯥꯝ ꯈꯜꯂꯦ." "ꯊꯕꯛꯁꯦ ꯑꯃꯨꯛ ꯂꯦꯞꯄꯗꯤ ꯁꯣꯝꯗ ꯂꯣꯏꯅ ꯁꯣꯏꯔꯅꯤ. ꯅꯪ ꯑꯗꯨꯝ ꯅꯨꯡꯉꯥꯏꯇꯕ ꯂꯩꯔꯁꯨ ꯏꯃꯥꯁꯨ ꯂꯩꯔꯤ.
ꯅꯠꯇ꯭ꯔꯒ ꯑꯩꯉꯣꯟꯗ ꯀꯣꯜ ꯇꯧꯔꯁꯨ ꯑꯗꯨꯝ ꯍꯥꯏꯔꯛꯑꯣ. ꯅꯨꯡꯉꯥꯏꯇꯕꯗꯤ ꯀꯩꯝ ꯂꯩꯇꯦꯗ. ꯌꯥꯔꯅꯤ. ꯑꯩꯒꯤ ꯍꯣꯠꯅꯕꯗ ꯗꯥꯒꯤ ꯊꯕꯛꯇ ꯑꯁꯣꯏꯕ ꯂꯥꯛꯇꯣꯏ ꯑꯣꯏꯔꯗꯤ. ꯄꯥꯔꯤꯁꯨ ꯈꯪꯉꯤ ꯂꯤꯟꯊꯣꯏꯒꯤ ꯋꯥꯉꯥꯡꯁꯤꯗꯅ ꯂꯤꯟꯊꯣꯏꯗꯨ ꯋꯥꯔꯧꯏ ꯍꯥꯏꯕ. ꯑꯗꯨꯕꯨ ꯃꯥ ꯀꯔꯤꯁꯨ ꯈꯜꯂꯝꯗꯦ, ꯂꯤꯟꯊꯣꯏꯕꯨ ꯊꯧꯁꯥꯗꯅ ꯈꯜꯂꯝꯃꯤ. ꯍꯣꯏ, ꯑꯗꯨꯗꯤ ꯑꯩ ꯆꯠꯂꯨꯈꯤꯒꯦꯀꯣ. ꯂꯤꯟꯊꯣꯏꯗꯨ ꯃꯥꯒꯤ ꯃꯄꯨꯔꯣꯏꯕꯅ ꯃꯥꯕꯨ ꯂꯩꯊꯣꯛꯄꯤꯕ, ꯊꯧꯁꯥꯕꯤꯗꯕꯁꯤ ꯎꯔꯒ ꯌꯥꯝꯅ ꯅꯨꯡꯉꯥꯏꯔꯝꯈꯤꯗꯦ. ꯃꯍꯥꯛꯁꯨ ꯈꯪꯉꯤ ꯃꯍꯥꯛꯀꯤ ꯃꯄꯨꯔꯣꯏꯕꯅ ꯃꯥꯕꯨ ꯊꯑꯣꯏꯕꯤꯔꯛꯇꯕꯒꯤ ꯃꯔꯝ. ꯅꯣꯡꯃ ꯅꯣꯡꯃꯒꯤ ꯄꯥꯔꯤ ꯑꯃꯗꯤ ꯂꯤꯟꯊꯣꯏꯅ ꯂꯩꯅꯔꯤꯕ ꯃꯔꯤ ꯑꯁꯤ ꯁꯨꯝ ꯂꯥꯞꯅꯕ ꯍꯧꯔꯛꯈꯤ. ꯄꯥꯔꯤ ꯂꯤꯟꯊꯣꯏꯅ ꯍꯥꯏꯕ ꯋꯥꯗ ꯇꯥꯕꯣꯏ ꯇꯥꯗꯕꯣꯏ ꯑꯗꯨꯝ ꯃꯥꯒꯤ ꯊꯣꯛꯄ ꯑꯃ ꯇꯧꯗꯨꯅ ꯂꯩ. ꯅꯣꯡꯃ ꯂꯤꯟꯊꯣꯏꯗꯨ ꯃꯥꯒꯤ ꯅꯨꯄꯥꯅ ꯇꯧꯔꯤꯕ ꯃꯑꯣꯡ ꯃꯇꯧꯁꯤꯗ ꯁꯥꯎꯅꯤꯡꯗꯅ ꯃꯥꯒꯤ ꯅꯨꯄꯥꯅ ꯊꯕꯛ ꯍꯜꯂꯛꯄꯒꯤ ꯐꯃꯨꯡꯗ ꯍꯤꯞꯇꯨꯅ ꯂꯩꯔꯤꯉꯩꯗꯨꯗ ꯆꯪꯉꯛꯑꯝꯈꯤ. ꯂꯤꯟꯊꯣꯏꯅ, "ꯗꯥ, ꯉꯁꯤꯗꯤ ꯋꯥꯔꯤ ꯑꯃꯇ ꯁꯥꯟꯅꯁꯦ." ꯄꯥꯔꯤꯗꯨ ꯀꯌꯥ ꯈꯨꯝꯅꯤꯡꯗꯅ, "ꯀꯔꯤ ꯋꯥꯔꯤꯅꯣ?" "ꯗꯥꯅ ꯍꯟꯗꯛ ꯁꯨꯝ ꯑꯩ ꯂꯥꯞꯊꯣꯛꯄꯤꯔꯛꯏꯁꯦ ꯑꯩꯅ ꯀꯩ ꯂꯥꯟꯈꯤꯕꯒꯤꯅꯣ?" "ꯑꯩꯅ ꯅꯪ ꯀꯥꯏꯗ ꯂꯥꯞꯊꯣꯛꯑꯒꯦ?" "ꯑꯣ, ꯂꯥꯞꯊꯣꯛꯇꯕꯩꯔꯥ ꯍꯟꯗꯛ ꯑꯩꯒ ꯋꯥꯔꯤ ꯐꯥꯎ ꯐꯖꯅ ꯁꯥꯟꯅꯕ ꯐꯪꯗ꯭ꯔꯤꯁꯦ?" "ꯑꯩ ꯁꯣꯝꯗ ꯊꯕꯛ ꯃꯌꯥꯝ ꯂꯩꯔꯤꯁꯦ ꯅꯪ ꯈꯪꯉꯤ ꯅꯠꯇ꯭ꯔꯣ?" "ꯑꯦ, ꯃꯤ ꯂꯣꯏꯅ ꯊꯕꯛ ꯇꯧꯅꯔꯤꯁꯦ ꯁꯨꯃꯥꯏꯅ ꯂꯣꯏꯅ ꯇꯧꯅꯕ꯭ꯔꯥ?" "ꯃꯗꯨꯗꯤ ꯊꯕꯛꯀꯤ ꯃꯈꯥ ꯄꯣꯜꯂꯦ." "ꯊꯕꯛꯀꯤ ꯃꯈꯥ ꯄꯣꯟꯕ ꯅꯠꯇꯦ, ꯁꯤꯗꯤ ꯃꯤꯗꯨꯗ ꯂꯩꯔꯦ." "ꯀꯩꯅꯣ ꯅꯪꯅ ꯄꯥꯝꯃꯤꯁꯦ? ꯐꯖꯅ ꯍꯥꯏꯔꯣ." "ꯗꯥꯒꯤ ꯃꯤꯅꯨꯡꯁꯤ ꯑꯃꯗꯤ ꯑꯩꯕꯨ ꯐꯖꯅ ꯂꯣꯏꯅꯕꯤꯕꯗ ꯑꯩ ꯄꯥꯝꯃꯦ." "ꯂꯣꯏꯅꯗ꯭ꯔꯕ ꯍꯥꯏꯁꯦ? ꯑꯩꯅ ꯅꯪꯒꯤ ꯆꯥꯕ ꯊꯛꯄꯗ ꯅꯪꯅ ꯇꯧꯅꯤꯡꯕ ꯑꯃ ꯇꯧꯕꯗ ꯇꯧꯍꯟꯕ ꯅꯠꯇ꯭ꯔꯥ? ꯅꯪꯒꯤ ꯀꯔꯤ ꯋꯥꯍꯟꯒꯦ ꯑꯩꯅ?" "ꯑꯩꯅ ꯇꯧꯅꯤꯡꯕꯈꯩ ꯇꯧꯍꯟꯕꯗꯨꯅꯅꯦ ꯑꯩꯅ ꯂꯥꯞꯊꯣꯛꯄ ꯍꯥꯏꯁꯦ." "ꯑꯩꯁꯨ ꯈꯪꯉꯦ, ꯑꯩꯕꯨ ꯏꯃꯤꯠꯇ ꯏꯆꯥ ꯑꯃꯠꯇ ꯎꯗꯦ ꯍꯥꯏꯗꯨꯅ ꯗꯥꯅ ꯑꯩꯕꯨ ꯀꯩꯁꯨ ꯂꯩꯇꯅ ꯈꯟꯕ ꯅꯠꯇ꯭ꯔꯥ?" "ꯇꯥꯅꯤꯡꯗꯦꯀꯣ, ꯌꯥꯔꯦ. ꯑꯩ ꯍꯟꯗꯛ ꯊꯕꯛ ꯈꯔ ꯆꯤꯟꯕꯩꯅꯦ." "ꯗꯥ, ꯑꯁꯦꯡꯕ ꯍꯥꯏꯔꯣ, ꯑꯉꯥꯡ ꯑꯃ ꯌꯣꯛꯁꯦꯁꯨ ꯌꯣꯛꯁꯦ." "ꯏꯆꯥꯁꯨ ꯅꯠꯇꯕꯗꯨꯗ ꯑꯩꯈꯣꯏꯅ ꯀꯃꯥꯏꯅ ꯏꯆꯥꯅꯤ ꯈꯟꯅ ꯌꯣꯛꯇꯣꯏꯅꯣ?" "ꯑꯗꯨꯗꯤ ꯗꯥꯒꯤꯁꯦ ꯅꯨꯄꯤ ꯑꯃ ꯊꯤꯔꯒꯦ ꯍꯥꯏꯔꯥ?" "ꯑꯩ ꯑꯗꯨꯃꯛꯇꯤ ꯍꯥꯏꯗꯦꯅ." "ꯑꯗꯨꯗꯤ ꯀꯩꯅꯣ ꯗꯥꯅ ꯄꯥꯝꯃꯤꯁꯦ?" "ꯑꯩꯗꯤ ꯁꯨꯃꯥꯏꯅ ꯂꯩꯕꯁꯨ ꯄꯥꯝꯗ꯭ꯔꯦ, ꯑꯉꯥꯡ ꯑꯃ ꯌꯣꯛꯁꯦꯁꯨ ꯌꯥꯗ꯭ꯔꯦ. ꯑꯩꯅ ꯏꯊꯟꯇꯅ ꯅꯨꯡꯉꯥꯏꯇꯅ ꯂꯩꯔꯤꯁꯤꯗꯤ ꯈꯪꯕꯤꯗꯦ." "ꯁꯦ, ꯌꯥꯔꯁꯦꯕ, ꯁꯥꯎꯔꯅꯣꯕ. ꯑꯩ ꯍꯌꯦꯡꯗꯩꯗꯤꯅꯦ ꯊꯕꯛ ꯉꯟꯅ ꯍꯜꯂꯛꯅꯕ ꯇꯧꯔꯒꯦꯕ." "ꯁꯥꯎꯕ ꯅꯠꯇꯦ, ꯗꯥꯅ ꯑꯄꯥꯝꯕꯗ ꯑꯗꯨꯝ ꯍꯥꯏꯌꯣ. ꯑꯩꯗꯤ ꯏꯆꯥ ꯌꯥꯎꯗꯕꯅꯤꯅ ꯀꯅꯥꯅꯕꯨ ꯅꯨꯡꯁꯤꯕꯤꯗꯣꯏꯅꯣ?" "ꯑꯌꯥ, ꯑꯗꯨꯃꯥꯏꯅ ꯍꯥꯏꯅꯨꯕ. ꯑꯩ ꯊꯕꯛꯅ ꯌꯥꯗꯕꯩ ꯅꯠꯇ꯭ꯔꯥ? ꯑꯗꯣ ꯍꯌꯦꯡꯗꯩꯗꯤ ꯑꯩ ꯌꯥꯅꯕ ꯇꯧꯔꯛꯑꯒꯦꯕ." "ꯌꯥꯔꯅꯤ. ꯑꯩꯗꯤ ꯁꯨꯝ ꯑꯩꯒꯤ ꯅꯨꯡꯉꯥꯏꯇꯕꯗ ꯍꯥꯏꯕꯅꯦ. ꯗꯥ ꯍꯧꯖꯤꯛꯇꯤ ꯊꯕꯛ ꯆꯤꯜꯂꯦ ꯍꯥꯏꯗꯣ ꯊꯕꯛ ꯍꯥꯟꯅ ꯂꯣꯏꯅꯕ ꯇꯧꯕꯤꯔꯣ. ꯑꯩ ꯏꯃꯥꯈꯣꯏꯒꯤ ꯆꯥꯛ ꯑꯝꯇ ꯊꯤꯔꯨꯒꯦ." ꯑꯁꯤ ꯍꯥꯏꯔꯒ ꯂꯤꯟꯊꯣꯏꯗꯨ ꯍꯧꯒꯠꯇꯨꯅ ꯆꯥꯛꯈꯨꯝꯗ ꯆꯪꯈ꯭ꯔꯦ. ꯄꯥꯔꯤ ꯂꯤꯟꯊꯣꯏꯕꯨ ꯁꯥꯎꯗꯅꯕ ꯆꯤꯟꯗ ꯊꯦꯝꯃꯕꯁꯨ ꯊꯃꯣꯏꯗꯗꯤ ꯂꯤꯟꯊꯣꯏꯕꯨ ꯅꯨꯡꯁꯤꯕꯒꯤ ꯃꯃꯤ ꯇꯥꯔꯝꯗꯦ. ꯄꯥꯔꯤꯗꯨ ꯆꯤꯟꯗꯗꯤ ꯇꯧꯔꯔꯣꯏ, ꯃꯥꯕꯨ ꯐꯖꯅ ꯂꯣꯏꯅꯕꯤꯔꯒꯦ ꯍꯥꯏꯔꯁꯨ ꯊꯕꯛ ꯑꯣꯏꯅꯗꯤ ꯄꯥꯡꯊꯣꯛꯂꯝꯗꯦ. ꯉꯥꯏꯍꯥꯛ ꯉꯥꯏꯍꯥꯛꯀꯤ ꯃꯁꯥ ꯉꯥꯛꯊꯣꯛꯅꯕ ꯍꯥꯏꯕ ꯋꯥꯗꯧꯅ ꯇꯧꯔꯝꯃꯤ. ꯃꯗꯨ ꯂꯤꯟꯊꯣꯏꯁꯨ ꯈꯪꯗꯕ ꯅꯠꯇꯦ. ꯃꯥꯁꯨ ꯐꯅꯌꯥꯝ ꯍꯥꯏꯔ ꯐꯥꯎꯕꯗ ꯃꯥꯒꯤ ꯅꯨꯄꯥꯅ ꯇꯧꯕꯤꯗ꯭ꯔꯕꯗꯨꯗ ꯑꯃꯨꯛꯀ ꯍꯥꯏꯕ ꯉꯝꯗꯗꯅ ꯂꯩꯔꯝꯃꯤ. ꯑꯃꯨꯛꯁꯨ ꯄꯥꯔꯤꯈꯣꯏꯒꯤ ꯃꯃꯥ ꯃꯄꯥꯗ ꯋꯥꯔꯧꯔꯝꯂꯤ. ꯃꯆꯥꯅ ꯇꯧꯔꯤꯕꯁꯤ ꯈꯪꯅ ꯈꯪꯅ ꯋꯥꯍꯩ ꯑꯃꯠꯇ ꯐꯥꯎꯕ ꯍꯥꯏꯗꯦ ꯍꯥꯏꯗꯨꯅ. ꯂꯤꯟꯊꯣꯏꯗꯨ ꯍꯧꯖꯤꯛꯇꯤ ꯅꯤꯡꯉꯝꯗꯕ ꯁꯨꯝ ꯐꯥꯎꯔꯛꯈꯤ. ꯃꯇꯝꯗꯨꯅ ꯑꯦꯟꯗꯤꯕꯨ ꯃꯥꯅ ꯊꯑꯣꯏꯈꯤꯗꯕ ꯃꯌꯥꯝ, ꯃꯥꯅ ꯐꯩꯅꯥꯝ ꯍꯥꯏꯖꯔꯁꯨ ꯇꯥꯕꯤꯈꯤꯗꯕ ꯃꯌꯥꯝꯗꯣ ꯀꯩꯒꯨꯝꯕ ꯇꯥꯔꯝꯃꯗꯤ ꯉꯁꯤ ꯁꯨꯃꯥꯏꯅ ꯂꯩꯔꯝꯃꯣꯏ ꯍꯥꯏꯅ ꯈꯜꯂꯛꯈꯤ. ꯃꯥꯅ ꯐꯔꯦ ꯈꯟꯗꯨꯅ ꯆꯠꯂꯤꯕ ꯂꯝꯕꯤꯁꯦ ꯇꯨꯡꯗ ꯁꯨꯝ ꯑꯋꯥꯕ ꯅꯨꯡꯉꯥꯏꯇꯕ ꯑꯣꯏꯔꯛꯈꯤ. ꯂꯤꯟꯊꯣꯏꯗꯨ ꯄꯥꯔꯤꯅ ꯇꯧꯔꯛꯂꯤꯕ ꯃꯑꯣꯡꯁꯤꯗ ꯈꯥꯡꯕ ꯉꯝꯗ꯭ꯔꯗꯨꯅ ꯃꯥꯅ ꯊꯕꯛ ꯆꯠꯂꯝꯗꯥꯏꯒꯤ ꯂꯣꯏꯁꯤꯟꯗꯨꯅ ꯂꯩꯔꯤꯉꯩꯗ ꯆꯪꯉꯛꯑꯒ, "ꯗꯥ, ꯉꯁꯤꯗꯤ ꯑꯁꯦꯡꯕ ꯑꯃ ꯍꯥꯏꯅꯁꯦ." "ꯀꯩꯅꯣ? ꯀꯩꯗꯧꯔꯒꯦ?" "ꯗꯥ, ꯑꯩ ꯐꯩꯅꯥꯝꯗꯤ ꯑꯩꯒꯤ ꯅꯨꯡꯉꯥꯏꯇꯕꯁꯤꯡꯗꯣ ꯗꯥꯗ ꯍꯥꯏꯕꯅꯦ. ꯗꯥꯅ ꯐꯩꯅꯥꯝ ꯈꯪꯉꯕꯁꯨꯅꯦ ꯈꯪꯁꯤꯟꯅꯗꯕ ꯁꯥꯗꯨꯅ ꯂꯩ. ꯑꯩꯁꯨ ꯃꯤꯅꯦ, ꯂꯣꯏꯅ ꯈꯪꯉꯦ. ꯁꯨꯝ ꯂꯥꯏꯕꯛꯀꯤꯅꯦ ꯈꯟꯗꯣꯛꯇꯨꯅ ꯂꯩꯕꯅꯦ. ꯑꯗꯣ ꯑꯩ ꯈꯥꯡꯕ ꯉꯝꯃꯛꯇ꯭ꯔꯦ." "ꯅꯪꯒꯤ ꯋꯥꯔꯤꯁꯦ ꯍꯣꯔꯦꯟ ꯍꯜꯂꯛꯑꯒ ꯁꯥꯟꯅꯔꯁꯤ. ꯍꯧꯖꯤꯛꯇꯤ ꯃꯇꯥꯡ ꯌꯥꯝ ꯆꯥꯗꯦ."
Kaigi matang chadabano? Kaigumba ibanise onthoknaba taramadi dana soidana aigi wabase khangamgadabani. Yare laose chagamta thiro matamse sum haujinkrani. Da ngasidi asengba mainase. Kaino asengba haina baibo. Da nupi ama thigesu thiro. Aiga leibadei imungsigi sage sumutore. Ai dum ipam dhankrage. Ai naisi kanadano pungse ayore haraga sungkotharaga leirise. Ima pabung khoinasu aibu imita icha amata ude aiduna mama amadawna luna chana tawbide. Danasu aibu dagi nupine khanna nungsina loinabide. Paridu wa amata ngangde Linthoida sauna yengduna sor sangna holi. Linthoina Kananabu nungaina leiramdoino. Chaningbada cha seningbada se tawrabasu mapuroibagi minungsi pangdraba nupidubu nungaina leiramgadra. Adudi kaitawabanoye. Da nupi ama thinaba tawro. Ima pabung khoinasu mamita masu udabase nungairamoi. Da su kaisu harauramoi aiga leminabase. Aisu dagi nafamda yeningde. Aduna yumda hankrage. Hoi yare nang yumda hankadaba natra. Hankro aduga munganadi halakano. Paridu magi beg amadi gari sodu paiduna wangangangdana thokre. Chakam tu chare ngasai aina matamse ayore ase taba nateba. Linthoidu magi kada changduna mamitagi mapi teiktuna mafi maron hongdoi. Linthoi magi mapukningda khanjai ngasi mana fangliba waba nungaitaba-sing asi mana matam amada magidamak isorna tharakliba mi adubu mana naithaiduna chalubagi maheni haina khanjaki. Linthoidu magi kadagi thoklaaga chakhumda changduna chak nungthiramaga manengi manakta changai. Linthoina ima ayumda amta chaluge. Imagi chagising thiduna thamamabane. Babita mamauda yengduna hairai. Ibungodi chak chakraba. Chakidrima. Nangdi charabo. Sadrima. Ai pukse ithan thale chaningwa faudre. Hos adudi ithan dangairine. Noi pabungsu ada charaga halane. Ima adum chathopiro. Saringai sida aidi chararoige. Imagi awarpa oina yengsilage. Ho pare. Ima adum ngihak leibaga chathoge. Nang yumda chanido chathoro. Hoi ma. Linthoi mayumda hek changakpaga magi mapa amadi mama nungsayaiduna mangona famaga leirami. Memchadu macha changakpa ubada ibema nang lairo. Linthoidu mamana hariba wa adu kumamdana magi kada changki. Premchandu magi nupida yengduna. Kaidorajano nachase ada khanaraga laizala. Khangde kaidorabano ayamta hanguge. Memchadu haugatuna machagi manakta change tawbada Linthoidu thoklami. Memchana kaidorage nangbu ada yunga saungnarakpro. Kem tawde. Premchana nathanda lakpro kanana thilamge. Ithanda lai pabung. Linthoidu ngihak tumina leiraga hairai. Ma pabung ayumsida leirage. Premchandu machana haiba wadu tabada. Kaidoroge moina chalona hairakpro. Hairakte aina lainingdadana lakpane. Kai maramgi lainingdriba. Linthoidu warauna hairai. Imita ichauba fangdraba ibu kanana luna tawbidono. Ima pabung koigi ningba thunganabagidamagta nachagi ningba hongduna ima pabung koina faina takpiriba lambisida chalubane. Memchana ibema masidi laibakta tamlamlabane nangi fanabane aikoina haikiba mayamdusu. Karigumba nangna yekthokpa nupaduda leiramba taradi ngasi nangbu kainena hainaramni. Miwa ngangnakraba lamdamsida nang hingba ngamlamkhidra. Lekai samasnadi aibu fatana ngangnaramgani. Adubu ngasi aina nungaifum khangdana leiribase masidi leiramoi. Ngiraktang oirabasu nungaina leiramgani. Ima pabung khoina lekai samas miyambu kibana
ꯅꯆꯥꯒꯤ ꯅꯤꯡꯕꯗꯤ ꯊꯨꯡꯍꯟꯗ꯭ꯔꯦ. ꯅꯆꯥꯒꯤ ꯄꯨꯟꯁꯤꯗ ꯅꯨꯡꯉꯥꯏꯕ ꯍꯥꯏꯕꯗꯣ ꯑꯣꯏꯗ꯭ꯔꯤ ꯏꯃꯥ. ꯑꯗꯨꯕꯨ ꯏꯃꯥ ꯄꯥꯕꯨꯡ ꯈꯣꯏꯒꯤꯗꯤ ꯅꯤꯡꯕ ꯊꯨꯡꯉꯕ ꯅꯠꯇ꯭ꯔꯥ? ꯂꯩꯀꯥꯏ ꯁꯃꯥꯖ ꯃꯄꯥꯟ ꯊꯣꯡꯒꯤ ꯃꯤꯌꯥꯝꯅꯗꯤ ꯉꯥꯡꯅꯗ꯭ꯔꯕ ꯅꯠꯇ꯭ꯔꯥ? ꯑꯁꯤ ꯍꯥꯏꯔꯒ ꯂꯤꯟꯊꯣꯏꯗꯨ ꯍꯧꯒꯠꯇꯨꯅ ꯃꯥꯒꯤ ꯀꯥꯗ ꯆꯪꯈ꯭ꯔꯦ. ꯃꯦꯝꯆꯥꯅ ꯂꯩꯀꯥꯏ ꯁꯃꯥꯖꯅ ꯉꯥꯡꯅꯗꯅꯕ, ꯑꯩꯈꯣꯏꯒꯤ ꯃꯤꯡꯆꯠ ꯁꯣꯛꯇꯅꯕ ꯍꯣꯠꯅꯕꯗ ꯏꯆꯥꯒꯤ ꯄꯨꯟꯁꯤꯗꯤ ꯅꯨꯡꯉꯥꯏꯕ ꯐꯪꯗꯅ ꯂꯦꯜꯂꯗ꯭ꯔꯥ?